ꯄꯨꯝꯅꯃꯛꯄꯨ ꯃꯤꯈꯨꯕ ꯃꯨꯛꯕꯥꯡꯅꯤ ꯀꯣꯟꯅ ꯈꯨꯔꯨꯝꯖꯔꯤ ꯉꯁꯤꯒꯤ ꯃꯊꯦꯜꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔ ꯑꯃꯅ ꯈꯟꯕꯤꯔꯛꯄꯅꯦ ꯁꯕꯁꯀ꯭ꯔꯥꯏꯕꯔꯗꯨꯒꯤ ꯃꯤꯡꯅ ꯒꯪꯒꯥ ꯋꯥꯏꯈꯣꯝ ꯁꯧꯒꯤ ꯊꯣꯡꯕꯒ ꯀꯥꯡꯉꯧꯒ ꯆꯥꯕꯤꯔꯣ ꯍꯥꯏꯕꯅꯦ ꯁꯧꯒꯤ ꯊꯣꯡꯕ ꯁꯤꯗ ꯂꯩꯔꯦ ꯁꯤꯅ ꯉꯥꯔꯤꯟ ꯀꯥꯡꯉꯧ ꯃꯤꯃꯤ ꯁꯤꯡꯖꯨ ꯄꯥꯐꯣꯔ ꯈꯔ ꯂꯩꯔꯦ ꯑꯗꯨꯗꯤ ꯆꯥꯕ ꯍꯧꯅꯕ ꯇꯧꯔꯁꯤ ꯍꯥꯎꯋꯦ ꯃꯤꯃꯤ ꯁꯤꯡꯖꯨꯗ ꯃꯣꯔꯣꯛ ꯈꯔ ꯀꯜꯂꯦ ꯍꯥꯎꯋꯦ ꯃꯤꯃꯤ ꯁꯤꯡꯖꯨꯒꯤ ꯊꯨꯝꯁꯤꯗꯤ
lam kanan 모로히 호만강 ꯑꯗꯣ ꯃꯌꯥꯝ ꯍꯥꯏꯖꯅꯤꯡꯕ ꯑꯃꯅ ꯈꯟꯕꯤꯔꯛꯄ ꯌꯦꯟꯖꯥꯡꯁꯤꯡꯗꯣ ꯍꯟꯇꯛ ꯆꯥꯔꯛꯇꯦꯅ ꯋꯥꯔꯧꯕꯤꯅꯨꯀꯣ ꯃꯊꯪ
ꯑꯩ ꯑꯗꯨꯝ ꯆꯥꯖꯔꯛꯀꯦꯀꯣ ꯑꯝꯇ ꯂꯦꯝꯅ ꯃꯥꯡꯉꯔꯣꯏ ꯂꯣꯏ ꯆꯥꯔꯛꯀꯅꯤ ꯁ꯭ꯋꯥꯏꯗ ꯚꯤꯗꯤꯑꯣꯗ ꯂꯣꯏꯁꯤꯟꯅꯕ ꯇꯧꯔꯒꯦ ꯃꯌꯥꯝ ꯑꯗꯨꯗꯤ ꯃꯊꯪ ꯚꯤꯗꯤꯑꯣꯗ ꯑꯃꯨꯛ ꯊꯦꯡꯅꯔꯁꯦ ꯑꯗꯣ ꯆꯦꯅꯦꯜꯁꯦ ꯅꯨꯡꯉꯥꯏꯔꯛꯄꯤꯔꯒꯗꯤ ꯁꯕꯁꯀ꯭ꯔꯥꯏꯕ ꯇꯧꯕꯤꯔꯝꯃꯨꯀꯣ